ꯉꯁꯤ ꯃꯃꯥ ꯑꯃ ꯑꯣꯏꯅ ꯑꯩꯅ ꯆꯥꯛꯂꯤꯕ ꯃꯩꯆꯥꯛꯁꯦ ꯑꯇꯣꯞꯄ ꯀꯅꯥꯃꯠꯇꯗ, ꯂꯩꯕꯥꯛꯁꯤꯗ ꯂꯩꯔꯤꯕ, ꯏꯃꯥ ꯂꯩꯕꯥꯛꯁꯤꯗ ꯂꯩꯔꯤꯕ ꯀꯅꯥꯃꯠꯇꯗ ꯆꯥꯛꯇꯕ ꯑꯣꯏꯁꯅꯨꯀꯣ꯫ ꯑꯩꯒꯤ ꯏꯄꯨꯔꯣꯏꯕꯅ ꯗꯤꯐꯦꯟꯁꯇ ꯂꯩꯔꯒ ꯂꯩꯕꯥꯛ ꯉꯥꯛꯄ ꯆꯠꯈ꯭ꯔꯤꯉꯩꯗ ꯑꯩꯈꯣꯏꯕꯨꯁꯨ ꯉꯥꯛꯄꯤꯒꯅꯤ, ꯃꯈꯣꯏꯒꯨꯝꯕ ꯀꯌꯥꯒꯨꯝꯕꯅ ꯉꯥꯛꯄꯤꯒꯅꯤ ꯈꯜꯂꯒ ꯏꯃꯨꯡꯗꯨꯗ ꯇꯨꯝꯃꯒ ꯂꯩꯔꯨꯕꯅꯤ꯫ ꯉꯥꯛꯄꯤꯅꯕ ꯀꯅꯥꯃꯠꯇ ꯂꯩꯔꯝꯗ꯭ꯔꯦ ꯍꯥꯏꯔꯕꯗꯤ ꯏꯆꯥꯁꯤꯡꯗꯣ ꯑꯩꯅ ꯑꯍꯤꯡꯗ ꯍꯧꯒꯠꯂꯒ ꯉꯥꯛ ꯁꯦꯜꯂꯒ ꯂꯩꯖꯔꯝꯒꯗꯕꯅꯦ꯫ ꯃꯥꯡꯁꯨ ꯃꯥꯡꯉꯝꯃꯣꯏ ꯏꯆꯥꯒꯤ ꯄꯨꯟꯁꯤ꯫ ꯃꯈꯣꯏꯒꯨꯝꯕ ꯀꯌꯥꯅ ꯉꯥꯛꯄꯤꯔꯤ ꯍꯥꯏꯔꯒ ꯑꯩ ꯏꯆꯥꯕꯨ ꯀꯣꯜꯂꯒ ꯐꯃꯨꯡꯗꯨꯗ ꯇꯨꯝꯕꯅꯦ꯫ ꯑꯍꯤꯡ ꯅꯣꯡꯌꯥꯏꯗꯨꯗ ꯃꯈꯣꯏꯅ ꯑꯦꯇꯦꯛ ꯇꯧꯔꯒ ꯁꯦꯀꯨꯔꯤꯇꯤꯒꯤ ꯐꯣꯔꯁ ꯀꯥꯡꯕꯨꯒꯤ ꯃꯌꯥꯝ ꯂꯩ ꯂꯩꯅ ꯃꯈꯣꯏ ꯂꯥꯟꯊꯣꯛꯑꯒ ꯂꯥꯛꯑꯒ ꯑꯩꯈꯣꯏꯒꯤ ꯌꯨꯝꯗꯨꯗ ꯑꯦꯇꯦꯛ ꯇꯧꯕꯗꯣ ꯀꯔꯤꯃꯠꯇꯗ ꯐꯥꯕꯁꯨ ꯉꯝꯍꯧꯗꯦ꯫ ꯏꯆꯥꯒꯤ ꯊꯋꯥꯏ ꯃꯥꯡꯈꯤꯕꯗꯣ ꯃꯈꯣꯏ ꯉꯁꯤꯐꯥꯎꯁꯨ ꯀꯣꯝꯕꯤꯡ ꯑꯣꯄꯔꯦꯁꯟ ꯇꯧꯔꯒ ꯃꯤ ꯍꯥꯠꯄ, ꯗꯟꯗꯤ ꯄꯤꯕ ꯐꯥꯎ ꯍꯧꯖꯤꯛ ꯑꯦꯛꯁꯟ ꯂꯧꯕ ꯀꯔꯤꯃꯠꯇ ꯎꯗꯦ꯫ ꯃꯃꯥ ꯑꯩꯗꯤ ꯏꯆꯥꯁꯤꯡꯒꯤ, ꯏꯆꯥ ꯍꯥꯠꯄ, ꯃꯤ ꯍꯥꯠꯄꯗꯣ ꯗꯟꯗꯤ ꯄꯤꯗ꯭ꯔꯤ ꯐꯥꯎꯕꯗꯤ ꯊꯧꯅꯥ ꯍꯟꯕ ꯂꯩꯔꯣꯏ꯫ ꯑꯩꯒꯤ ꯏꯆꯥꯁꯤꯡꯗꯣ ꯀꯔꯤꯁꯨ ꯈꯪꯖꯗ꯭ꯔꯤꯕꯅꯦ꯫ ꯑꯍꯤꯡꯗꯨꯗ ꯃꯃꯥ ꯑꯩꯅ ꯀꯣꯜꯂꯒ ꯇꯨꯝꯖꯔꯤꯉꯩꯗꯨꯗ ꯃꯃꯥ ꯍꯥꯏꯔꯒ, ꯃꯃꯥ ꯅꯨꯡꯁꯤ ꯍꯥꯏꯔꯒ ꯇꯨꯝꯈꯤꯕꯗꯣ, ꯑꯗꯨꯗꯨꯅ ꯑꯃꯨꯛ ꯍꯟꯅ ꯃꯃꯥ ꯀꯧꯕ ꯇꯥꯕ ꯐꯪꯈꯤꯗ꯭ꯔꯦ꯫ ꯑꯩꯉꯣꯟꯗ ꯊꯣꯛꯂꯤꯕ ꯊꯧꯗꯣꯛꯁꯦ ꯑꯁꯨꯝꯅ ꯃꯃꯥ ꯑꯃꯠꯇꯒꯤ ꯃꯊ꯭ꯋꯥꯏꯗ ꯆꯥꯛꯄ, ꯆꯥꯛꯏꯕ ꯃꯩꯆꯥꯛꯁꯦ ꯀꯅꯥꯃꯠꯇ ꯐꯪꯗꯕ ꯑꯣꯏꯁꯅꯨꯀꯣ꯫ ꯑꯗꯨꯒ ꯁꯔꯀꯥꯔꯒꯤ ꯃꯥꯏꯀꯩꯗꯒꯤ ꯉꯁꯤ ꯐꯥꯎꯕꯗ ꯑꯦꯛꯁꯟ ꯑꯃꯠꯇ ꯂꯧꯈꯠꯄꯤꯗꯕ, ꯑꯩꯈꯣꯏꯕꯨ ꯉꯁꯤ ꯀꯗꯥꯏꯋꯥꯏꯗ ꯂꯩꯌꯣ ꯍꯥꯏꯕꯅꯣ? ꯁꯦꯀꯨꯔꯤꯇꯤ ꯐꯣꯔꯁꯅ ꯑꯩꯈꯣꯏꯕꯨ ꯉꯥꯛꯄꯤꯔꯤ ꯍꯥꯏꯗꯨꯅ ꯌꯨꯝꯗꯨꯗ ꯄꯣꯊꯥꯐꯝꯅꯦ ꯍꯥꯏꯔꯒ ꯂꯩꯔꯤꯕ ꯃꯐꯝꯗꯨꯐꯥꯎꯗ ꯑꯩꯈꯣꯏ ꯂꯩꯕ ꯀꯤꯔꯦ꯫ ꯍꯧꯖꯤꯛ ꯑꯩꯈꯣꯏ ꯀꯗꯥꯏꯗ ꯂꯩꯌꯣ ꯍꯥꯏꯕꯅꯣ? ꯀꯌꯥꯝ ꯀꯨꯏꯅ ꯑꯩꯈꯣꯏꯁꯦ ꯁꯥꯟꯇꯤ ꯐꯪꯗꯕꯤꯗ ꯂꯩꯈꯤꯗꯣꯏꯅꯣ? ꯀꯤꯔꯒ ꯆꯦꯟꯈꯤꯗꯣꯏꯅꯣ ꯑꯩꯈꯣꯏꯁꯦ ꯀꯌꯥꯝ ꯀꯨꯏꯅ? ꯏꯁꯥꯒꯤ ꯌꯨꯝꯗꯐꯥꯎꯗ ꯂꯩꯕ ꯉꯝꯃꯛꯇ꯭ꯔꯗꯤ ꯑꯩꯈꯣꯏ ꯍꯧꯖꯤꯛ ꯀꯗꯥꯏꯗ ꯂꯩꯌꯣ ꯍꯥꯏꯕꯅꯣ? ꯊꯕꯛ ꯐꯅ ꯋꯥꯅ ꯁꯨꯔꯨꯔꯁꯨ, ꯑꯃ ꯇꯧꯔꯨꯔꯁꯨ, ꯌꯨꯝ, ꯌꯨꯝ ꯍꯥꯏꯅꯔꯤꯕꯅꯤ꯫ ꯌꯨꯝꯁꯤꯗ ꯍꯜꯂꯛꯑꯒ ꯄꯣꯊꯥꯐꯝ ꯑꯣꯏꯖꯒꯦ ꯍꯥꯏꯔꯒ ꯄꯣꯊꯥꯅꯕꯒꯤꯗꯃꯛꯇ ꯂꯥꯛꯏꯅꯦ꯫ ꯁꯤꯗꯐꯥꯎꯗ ꯏꯁꯥꯗ ꯁꯦꯐꯇꯤ ꯑꯣꯏꯗ꯭ꯔꯗꯤ ꯑꯩꯈꯣꯏ ꯀꯗꯥꯏꯗ ꯂꯩꯔꯨꯁꯣ ꯍꯥꯏꯕꯅꯣ? ꯁꯦꯀ꯭ꯌꯨꯔꯤꯇꯤ ꯐꯣꯔꯁ ꯃꯈꯣꯏ ꯂꯩꯕꯒꯤ ꯀꯔꯤꯁꯨ ꯀꯥꯟꯅꯗꯦ, ꯂꯩꯇꯕꯅ ꯐꯩꯌꯦ꯫ ꯃꯈꯣꯏ ꯂꯩꯇꯦ ꯍꯥꯏꯔꯕꯗꯤ ꯏꯆꯥꯁꯤꯡꯗꯣ ꯑꯩꯈꯣꯏ ꯑꯍꯤꯡ ꯇꯨꯝꯗꯈꯩ ꯉꯥꯛꯑꯝꯒꯅꯤ꯫ ꯑꯗꯨꯅ ꯑꯗꯨꯃꯥꯏꯅ ꯉꯥꯛꯆꯔꯝꯃꯗꯤ ꯁꯨꯃꯥꯏꯅꯁꯨ ꯏꯆꯥꯁꯤꯡꯒꯤ ꯄꯨꯟꯁꯤꯗꯣ ꯃꯥꯡꯉꯝꯃꯣꯏ꯫ ꯃꯈꯣꯏ ꯂꯩꯔꯤ, ꯃꯈꯣꯏꯅ ꯑꯩꯈꯣꯏꯕꯨ ꯉꯥꯛꯄꯤ ꯁꯦꯟꯕꯤꯔꯤ ꯈꯜꯂꯒ ꯄꯣꯊꯥꯕꯅꯦ꯫ ꯏꯆꯥꯗꯨꯁꯨ ꯃꯁꯥ ꯉꯝꯗꯕꯒꯤ ꯍꯤꯗꯥꯛ ꯄꯤꯊꯛꯑꯒ ꯇꯨꯝꯊꯈꯤꯕ ꯇꯥꯏꯃꯤꯡ ꯑꯣꯏꯕꯒꯤ ꯉꯥꯏꯍꯥꯛꯇꯪ ꯇꯨꯝꯊꯒꯦꯀꯣ ꯃꯃꯥꯁꯨ ꯍꯥꯏꯔꯒ ꯀꯣꯜꯂꯒ ꯇꯨꯝꯕꯅꯦ ꯏꯆꯥ ꯑꯅꯤꯃꯛꯇꯣ꯫ ꯑꯗꯨꯒ ꯈꯪꯍꯧꯗ ꯀꯧꯔꯁꯨ ꯈꯨꯝꯈꯤꯗ꯭ꯔꯕꯅꯦ꯫ ꯕꯦꯝꯃꯗꯣ ꯃꯕꯨꯛ ꯊꯛꯑꯒ ꯂꯩꯖꯕꯅꯦ꯫ ꯑꯩꯅ "ꯕꯦꯝꯃ, ꯕꯦꯝꯃ" ꯀꯧꯕꯗ ꯉꯥꯏꯍꯥꯛ ꯂꯩꯔꯒ ꯀꯟꯅ ꯀꯞꯄꯝꯃꯦ꯫ ꯃꯥꯁꯨ ꯋꯥꯔ ꯃꯥꯜꯂꯦ꯫ ꯃꯃꯥ ꯑꯩ ꯑꯣꯏꯅ ꯁꯤꯔꯒ ꯃꯣꯏ ꯃꯥꯅ ꯂꯩꯖꯔꯝꯃꯗꯤ ꯐꯒꯗꯕꯅꯦ꯫ ꯑꯗꯨꯕꯨ ꯏꯆꯥ ꯑꯅꯤꯃꯛꯇꯣ ꯏꯃꯥ ꯂꯩꯕꯥꯛꯀꯤꯗꯃꯛꯇ ꯃꯊ꯭ꯋꯥꯏ ꯊꯥꯈ꯭ꯔꯕꯅꯦ꯫ ꯃꯈꯣꯏꯕꯨ ꯃꯤꯍꯥꯠꯄ ꯗꯟꯗꯤ ꯐꯪꯗ꯭ꯔꯤꯕ ꯃꯃꯥ ꯑꯩ ꯊꯧꯅꯥ ꯍꯜꯂꯣꯏꯌꯦ꯫